ꯁꯤꯗꯤ ꯄꯥꯝꯃꯦꯍꯦ꯫ ꯁꯤ ꯘꯔꯤꯁꯦ ꯀꯌꯥ ꯄꯤꯖꯥꯠꯅꯣ? ꯁꯤꯒꯤ ꯂꯥꯏꯠꯁꯦ, ꯁꯤꯒꯤ ꯂꯥꯏꯠꯁꯤ ꯃꯥꯟꯅꯕ ꯑꯃ ꯍꯟꯗꯛ ꯏꯁꯩ ꯑꯃ ꯀꯩꯅꯣꯗꯨꯗ ꯍꯥꯞ ꯌꯥꯎꯋꯦ ꯍꯥꯏꯕ꯫ ꯁꯨꯃꯥꯏꯅ ꯇꯧꯀꯥꯟꯗ꯫ ꯁꯤꯒꯤ ꯑꯦꯛꯁꯄ꯭ꯔꯦꯁꯟꯁꯦ꯫ ꯑꯁ, ꯔꯣꯃꯥꯟꯇꯤꯛ꯫ ꯑꯩꯗꯤ ꯌꯣꯡ ꯑꯁꯦꯡꯕ ꯂꯩꯔꯕ ꯅꯤꯡꯉꯨꯔꯦ꯫ ꯑꯁꯥꯕ ꯑꯣꯏꯅ꯫ ꯍꯥꯏ ꯃꯌꯥꯝ, ꯑꯩꯈꯣꯏꯅꯤ ꯉꯁꯤ ꯕꯟꯖꯥꯔꯥ ꯃꯥꯔꯀꯦꯠ ꯆꯠꯂꯨꯒꯦꯅ ꯊꯣꯛꯂꯛꯏꯅꯦꯕꯀꯣ, ꯒꯨꯔꯒꯥꯎꯟꯒꯤꯗꯣ꯫ ꯑꯗꯣ ꯑꯥꯗ ꯀꯩꯀꯩ ꯐꯪꯒꯦ ꯑꯗꯨ ꯎꯠꯂꯛꯀꯦ꯫ ꯃꯣꯏ ꯑꯅꯝꯕꯅ ꯗꯦꯀꯣꯔꯦꯇꯤꯞ ꯑꯥꯏꯇꯦꯝꯁꯀꯨꯝꯕ ꯉꯥꯛꯇ ꯑꯣꯏ ꯍꯥꯏꯕꯅꯦꯕꯀꯣ, ꯌꯦꯡꯃꯤꯟꯅꯁꯦ꯫ ꯎꯐꯨꯜꯁꯤꯗꯤ ꯐꯖꯔꯦ꯫ ꯃꯥꯛꯁ ꯎꯞꯁꯜꯂꯤꯀꯣ? ꯌꯦꯡꯉꯨꯔꯦ꯫ ꯒꯥꯔꯤ ꯌꯥꯝ ꯂꯩ꯫ ꯌꯧꯔꯦ꯫ ꯁꯤꯗ ꯂꯩꯔꯦ꯫ ꯕꯟꯖꯥꯔꯥ ꯃꯥꯔꯀꯦꯠ꯫ ꯑꯍꯥꯟꯕ ꯂꯥꯛꯏꯅꯦ꯫ ꯑꯥꯗ ꯂꯣꯏꯅꯃꯛ ꯌꯥꯎꯔꯝꯗ꯭ꯔꯦ꯫ ꯐꯥꯔꯁ ꯇꯥꯏꯝ ꯂꯥꯛꯏꯅꯤꯀꯣ꯫ ꯆꯪꯉꯁꯤ, ꯌꯦꯡꯉꯨꯔꯁꯤꯀꯣ꯫ ꯐꯖꯅ ꯕꯥꯔꯒꯦꯟ ꯇꯧ ꯍꯥꯏꯕꯅꯦ꯫ ꯅꯪ ꯕꯥꯔꯒꯦꯟ ꯇꯧ ꯍꯩꯒꯗ꯭ꯔꯣ? ꯍꯩꯅꯤ ꯀꯩꯅꯣ꯫ ꯐꯖꯅ ꯄꯣꯠ ꯃꯃꯜꯗꯣ ꯌꯥꯝ ꯉꯥꯡꯅꯔꯒ ꯂꯧ ꯍꯥꯏꯕꯅꯦ꯫ ꯍꯨꯏ ꯑꯃ ꯂꯩꯔꯦ꯫ ꯅꯪ ꯍꯨꯏ ꯌꯥꯝ ꯉꯥꯎꯕ꯫ ꯁꯟꯖꯨ, ꯁꯟꯖꯨ ꯂꯥꯛꯑꯦ ꯕꯟꯖꯥꯔꯥ ꯃꯥꯔꯀꯦꯠꯇ꯫ ꯁꯤꯗꯅ ꯀꯩꯀꯩ ꯄꯣꯠ ꯆꯩ ꯂꯧꯔꯁꯤ? ꯒ꯭ꯂꯥꯁꯀꯤ ꯑꯣꯏꯕ ꯄꯣꯠ, ꯐ꯭ꯂꯥꯋꯔ ꯚꯥꯁꯀꯨꯝꯕ꯫ ꯏꯃꯣꯠ ꯃꯣꯠꯂꯦ ꯁ꯭ꯋꯥꯏꯒꯤꯗꯤ꯫ ꯎꯐꯨꯜ ꯌꯥꯝ ꯊꯣꯛꯑꯦ꯫ ꯎꯐꯨꯜ ꯉꯥꯛꯇꯅꯦ ꯃꯥ꯫ ꯂꯥꯏꯒꯤ ꯄꯤꯛꯆꯔ꯫ ꯁꯤꯗꯅ ꯑꯩꯈꯣꯏꯒꯤ ꯁꯦꯔꯥꯃꯤꯛꯀꯣ꯫ ꯍꯦꯟꯋꯥꯁ ꯈꯔ ꯂꯩ꯫ ꯍꯦꯟꯋꯥꯁ ꯀꯞꯀꯨꯝꯕ, ꯄ꯭ꯂꯦꯠ꯫ ꯇꯣ꯫ अलग अलग तो है, पर ये फ्रेश की प्लेट है। ꯕꯔꯞ ꯍꯥꯞꯐꯝ ꯌꯥꯝ ꯂꯩ꯫ ना, तो वो ऐसे नहीं। 200ꯅꯤ꯫ ꯑꯗꯨ ꯑꯗꯨꯝꯕꯗꯣ꯫ ꯍꯥ? ꯑꯗꯨꯃꯥꯏꯅ ꯇꯧꯕꯗꯣ꯫ ꯂꯨꯄꯥ 200꯫ ꯃꯄꯥꯡ ꯀꯣꯟꯈꯠꯄꯗꯣ, ꯑꯗꯨꯝꯕ ꯌꯦꯡꯉꯣ꯫ ꯁꯤꯁ꯫ ꯁꯥꯇꯤꯟꯒꯤ ꯁ꯭ꯇꯥꯏꯜꯅꯤꯅꯦ꯫ ठीक है, डन। मैं यहाँ वैसा ꯆꯦꯒꯤꯅꯦꯕꯀꯣ꯫ ꯀꯩꯅꯣ ꯊꯣꯛꯀꯗ꯭ꯔꯥ? ꯊꯣꯛꯀꯗꯧꯕ ꯃꯥꯜꯂꯦ, ꯊꯣꯛꯀꯗꯤ꯫ ꯍꯥꯎ꯫ ꯌꯥꯝ ꯂꯨꯝꯕ꯭ꯔꯣ? ꯌꯥꯝ ꯂꯨꯝꯃꯦ꯫ बंजारा मार्केट नहीं? ꯌꯥꯝ ꯂꯨꯝꯃꯦ꯫ ꯈꯤꯇꯪ ꯌꯥꯡꯕꯗꯤ ꯌꯦꯡꯉꯨ꯫ सब टाइप की। ꯌꯥꯝ ꯌꯥꯎꯔꯤ ꯁꯤꯗ꯫ ꯊꯥꯔꯦ꯫ ꯃꯐꯝꯅꯤ꯫ ꯒ꯭ꯔꯦꯐꯥꯏꯠ ꯑꯣꯏꯅꯦ꯫ ꯁꯤꯗꯤ ꯌꯥꯏꯅꯦ꯫ ꯆꯤꯅꯤ ꯍꯥꯞꯐꯝ ꯆꯥꯃꯅꯥ, ꯆꯥꯃꯅꯥ꯫ ꯁꯤꯁꯨ ꯊꯨꯝ, ꯀꯣꯐꯤ꯫ ꯍꯥ? ꯁꯤꯁꯨ ꯌꯥꯝ ꯂꯩ꯫ ꯂꯩ ꯍꯥꯞꯐꯝ꯫ ꯚꯥꯁ ꯍꯥꯏꯕ ꯀꯩ ꯍꯥꯏꯕ? ꯍꯣꯏ, ꯌꯥꯎꯗ꯭ꯔꯕꯣ? ꯑꯩꯅ ꯍꯥꯏꯕꯗꯣ? ꯌꯥꯎꯗꯤ ꯌꯥꯎꯋꯦ, ꯌꯥꯝ ꯂꯨꯝꯃꯦ꯫ ꯑꯇꯣꯞꯄꯗꯁꯨ ꯌꯦꯡꯉꯨ꯫ ꯑꯇꯣꯞꯄꯗ ꯌꯦꯡꯉꯨꯁꯤ꯫ ꯄꯩꯁꯥ ꯃꯃꯜ ꯍꯪꯉꯛꯄ꯭ꯔꯥ? ꯁꯤꯁꯦ ꯅꯥꯟꯗ꯭ꯔꯣ? ꯅꯥꯜꯂꯦ꯫ ꯅꯪ ꯆꯥꯛ ꯍꯥꯞꯄ ꯌꯥꯔꯦ꯫ ꯁꯤꯒꯤꯁꯦ ꯌꯦꯡꯉꯨ꯫ ꯁꯤꯒꯨꯝꯕꯁꯦ, ꯁꯤꯁ꯫ ꯅꯥꯜꯂꯦꯀꯣ? ꯁꯤ ꯁꯣꯝꯗ ꯗꯨꯀꯥꯟ ꯑꯃ ꯂꯩꯌꯦ꯫ ꯁꯤꯅ ꯑꯩꯈꯣꯏ ꯗꯦꯀꯣꯔꯦꯁꯟ ꯌꯥꯅꯕꯔꯣ? ꯄꯝꯀꯤꯟ꯫ ꯃꯥꯏꯔꯦꯟꯒꯤ꯫ ꯃꯥꯏꯔꯦꯟ ꯌꯥꯝ ꯄꯥꯝꯕ ꯃꯤꯒꯤ ꯃꯣꯟ ꯍꯥꯏꯇꯥꯔꯦ꯫ ꯁꯣꯐꯥꯗꯒ ꯀꯩꯅꯣ ꯇꯧ ꯃꯥꯜꯂꯦ꯫ ꯅꯣꯏ ꯗꯨꯀꯥꯟ ꯃꯄꯨ ꯑꯝꯇ ꯂꯩꯇꯦ ꯇꯧꯔꯤꯁꯦ꯫ ꯁꯤꯗꯤ ꯀꯩꯅꯣꯁꯦ? ꯇ꯭ꯔꯦ, ꯁꯣꯝꯗ, ꯁꯣꯝꯗ ꯃꯌꯥꯝ ꯂꯩ꯫ ꯍꯦꯛꯇ ꯑꯩꯈꯣꯏ ꯁꯤ ꯌꯦꯡꯉꯝꯗꯣꯏꯅꯦ꯫ ꯗꯨꯀꯥꯟꯁꯦ ꯃꯊꯪ ꯌꯦꯡꯁꯤ꯫ ꯍꯧꯖꯤꯛꯀꯤꯗꯨꯃ ꯃꯤ ꯆꯤꯜꯂꯦ, ꯑꯄꯥꯝꯕ ꯌꯥꯎꯔꯝꯗ꯭ꯔꯦ꯫ ꯁꯤꯅ ꯋꯨꯗꯟꯒꯤ ꯑꯣꯏꯕꯗ ꯈꯔ, ꯋꯨꯗꯟꯒꯤ, ꯋꯨꯗꯟ ꯅꯠꯇ꯭ꯔꯣ ꯁꯤꯁꯦ? ꯎꯒꯤꯅꯦ꯫ ꯈꯣꯡꯒ꯭ꯔꯥꯎꯁꯨ ꯑꯗꯨꯝ ꯂꯩꯔꯝꯃꯤ ꯁ꯭ꯋꯥꯏꯗ, ꯁꯤꯗꯁꯨ ꯑꯗꯨꯝ ꯂꯩ ꯅꯨꯡꯉꯥꯏꯅ꯫ ꯁ꯭ꯋꯥꯏ ꯍꯨꯏ ꯌꯥꯝ ꯂꯩꯀꯣ꯫ ꯕꯜꯕꯀ ꯊꯥꯟꯊꯔꯦ ꯅꯨꯡꯗꯥꯡ꯫ ये दो वाली है? हाँ, दो। ꯇ꯭ꯔꯦꯗꯅꯦ꯫ ꯇ꯭ꯔꯦ ꯑꯩꯈꯣꯏ ꯗꯔꯀꯥꯔ ꯂꯩꯕ꯭ꯔꯣ? तीन वाला? 1600। और दो वाला? ꯁꯤ 1600ꯅꯤ ꯑꯍꯨꯝ ꯑꯣꯏꯕꯁꯦ꯫ ꯑꯗꯨꯒ ꯑꯅꯤ ꯑꯣꯏꯕꯁꯤꯅ 1400꯫ ꯇꯥꯡꯉꯤꯀꯣ ꯑꯗꯨꯝ꯫ ꯑꯅꯤ ꯍꯥꯞꯄꯁꯤꯗ꯫ ꯇꯤꯁꯨꯒꯨꯝꯕ ꯍꯥꯞꯅꯕꯅꯦ ꯁꯤꯗ꯫ ꯇꯤꯁꯨ ꯕꯣꯛꯁꯇꯣ ꯐꯖꯩ꯫ ꯁꯤꯒ ꯁꯤ ꯁꯤꯖꯤꯟꯅꯅ ꯊꯝꯗꯣꯏꯅꯤ꯫ ꯁꯤꯁꯨ ꯇꯤꯁꯨ ꯍꯥꯞꯅꯕ꯭ꯔꯣ? ꯇꯦꯂꯤꯐꯣꯟ ꯂꯩꯔꯦ꯫ ꯐꯣꯟ ꯂꯥꯛꯄ꯭ꯔꯥ ꯌꯦꯡꯒꯦ꯫ ꯒꯤꯇꯥꯔ ꯑꯃꯁꯨ ꯂꯩꯔꯦ꯫ ꯐꯝꯅꯕ ꯁ꯭ꯇꯨꯜꯒꯨꯝꯕ ꯀꯩꯀꯩ ꯌꯣꯜꯂꯦ꯫ ꯁꯣꯝꯗ ꯃꯤ ꯃꯌꯥꯝ ꯉꯥꯡꯅꯔꯤꯀꯣ ꯃꯃꯜ꯫ ꯃꯃꯜꯁꯦ ꯃꯣꯏꯗꯤ ꯇꯤꯀꯠ ꯇꯤꯀꯠꯇ ꯉꯥꯡꯅꯍꯧꯋꯦ꯫ ꯁꯤ ꯁꯣꯐꯥ ꯑꯣꯏꯔ ꯃꯥꯜꯂꯦ꯫ ꯗ꯭ꯔꯦꯁꯤꯡ ꯇꯦꯕꯜ, ꯗ꯭ꯔꯦꯁꯤꯡ ꯇꯦꯕꯜꯒꯤ ꯀꯩꯅꯣꯗꯒ ꯊꯥꯕꯗꯨꯅꯤ, ꯃꯃꯥꯡꯗ꯫ ꯁꯤꯗꯅ ꯑꯃꯨꯛ ꯂꯦꯝꯒꯤ ꯗꯨꯀꯥꯟ ꯑꯣꯏꯔꯦ꯫ ꯋꯥꯡꯕ ꯍꯦꯜꯂꯤ꯫ ꯐꯖꯩꯅꯦ ꯁꯤꯗꯤ꯫ ꯁꯤꯗꯤ ꯆꯥꯎꯋꯤꯀꯣ ꯃꯤꯔꯔꯁꯦ? ꯆꯥꯎꯋꯦ꯫ ꯁꯤ ꯆꯞ ꯆꯥꯔꯦ꯫ ꯇꯧꯁꯦ ꯍꯥꯏꯔꯣ? कितने के है मेरा? कौन से वाला? ये 3000 का। ꯁꯤꯅ 3000ꯁꯦ? कितने दोगे? देख रही हूँ। बोल दो, अगर चाहिए तो कम कर दूंगी। और ये थोड़ा छोटा वाला? वो 1800 का। ꯁꯤꯗꯤ ꯋꯥꯡꯊꯣꯛꯏꯅꯦ ꯃꯤꯁꯦ꯫ ꯑꯩ ꯋꯥꯡꯈꯠꯂ ꯃꯥꯜꯂꯦ꯫ ꯀꯦꯃꯦꯔꯥ ꯈꯨꯅꯝꯁꯤꯅꯔꯣ? ꯋꯥꯡꯈꯠꯂꯦ ꯍꯥꯏꯕ ꯁꯤꯗꯤ꯫ ꯘꯔꯤꯁꯦ ꯊꯤꯅ ꯂꯩꯔꯦ꯫ ꯘꯔꯤ ꯑꯃ ꯂꯩꯁꯤꯔꯥ? ꯑꯦ, ꯃꯑꯣꯡ ꯇꯥꯏ ꯌꯦꯡꯉꯨ꯫ ꯃꯅꯨꯡ ꯂꯣꯏ ꯎꯪꯒꯥꯏꯕꯤꯅꯤ꯫ ꯁꯦꯀꯦꯟꯅꯤ ꯃꯅꯨꯡꯗ ꯆꯠꯂꯤꯁꯤꯅꯀꯣ꯫ ꯁꯦꯀꯦꯟ ꯑꯣꯏꯗꯣꯏꯅꯦꯕ꯫ ꯑꯦ, ꯁꯤꯃꯗꯤ ꯐꯖꯔꯦꯍꯦ꯫ ꯁꯤꯗꯤ ꯄꯥꯝꯃꯦꯍꯦ꯫ ꯁꯤ ꯘꯔꯤꯁꯦ ꯀꯌꯥ ꯄꯤꯖꯥꯠꯅꯣ? ꯁꯤꯒꯤ ꯂꯥꯏꯠꯁꯦ, ꯁꯤꯒꯤ ꯂꯥꯏꯠꯁꯤ ꯃꯥꯟꯅꯕ ꯑꯃ ꯍꯟꯗꯛ ꯏꯁꯩ ꯑꯃ ꯀꯩꯅꯣꯗꯨꯗ ꯍꯥꯞ ꯌꯥꯎꯋꯦ ꯍꯥꯏꯕ꯫ ꯁꯨꯃꯥꯏꯅ ꯇꯧꯀꯥꯟꯗ꯫ ꯈꯪꯕ꯭ꯔꯥ? ꯇꯣ, ꯂꯦꯝ ꯑꯃ ꯂꯩꯔꯦ꯫ ꯁꯤꯁꯦ ꯑꯃ ꯊꯥꯟꯁꯤ꯫ ꯁꯤ ꯑꯃ ꯂꯦꯝꯁꯤꯀꯣ꯫ ꯀꯌꯥ ꯂꯩꯒꯦ ꯑꯝꯇ ꯍꯪꯉꯣ ꯃꯃꯜ꯫ ꯁꯤ ꯐꯕ꯭ꯔꯥ? ꯁꯣꯝꯁꯤꯅ ꯐꯕ꯭ꯔꯥ? ꯁꯤ ꯐꯖꯩ, ꯁꯤꯁꯨ ꯐꯖꯩ ꯀꯩꯅꯣ꯫ ꯑꯁꯤꯅꯕꯨꯗꯤ ꯑꯥꯗꯩꯁꯤꯕꯨꯗꯤ ꯀꯩꯅꯣ ꯇꯧꯗꯧꯕ꯫ ꯄꯤꯛꯑꯒ ꯁꯤ ꯂꯩꯇ꯭ꯔꯣ? ꯃꯥꯅ ꯑꯃꯨꯛ ꯃꯔꯛꯁꯦ, ꯒꯦꯞꯁꯦ, ꯔꯦꯛ ꯌꯥꯎꯔꯤꯁꯦ꯫ और वो कितना का है? ꯁꯤ ꯀꯌꯥ ꯍꯥꯏꯕ? पैक मिल जाएगा, न्यू पीस। 1200 ꯄꯤꯕꯤ꯫ ꯄꯥꯝꯕ꯭ꯔꯣ? ꯑꯇꯣꯞꯄꯁꯨ ꯈꯔ ꯌꯦꯡꯈꯤꯁꯤꯔꯣ? ꯁꯤꯗꯤ ꯀꯌꯥ ꯄꯤꯒꯦ? और ये? थ्री कलर मिल जाएंगे सर। ये? ये एडजस्ट वाला, ये इतना बड़ा हो जाएगा, इतना छोटा। ये 2500 का है, देने का 1500। ये वाला बताने का 1500 है, देने का 800। ꯁꯤ ꯘꯔꯤꯁꯤꯒ꯫ ꯘꯔꯤ ꯑꯣꯏꯅ ꯄꯥꯝꯃꯤꯔꯣ ꯅꯪ? घड़ी देख लो। ꯁꯤ ꯘꯔꯤꯁꯦ꯫ ये घड़ी, स्टैंड वाला घड़ी। ये वाली? हाँ। ये आपको देने का 2500। स्टैंड वाले भी छोटा भी कर सकते हो, बड़ा। ये लैंप है ना, ये लैंप है ना? ये। What about ये? ये क्या है? ये फोकस घड़ी, ये फोकस लैंप, इसमें बल्ब जलता है। फोकस। Okay, okay. ꯑꯆꯥ, ꯁꯤꯅ ꯀꯌꯥ ꯄꯤꯕ? आप बता दो अपना क्या कह रही हो। ꯁꯤ ꯀꯌꯥ ꯄꯤꯅꯣ? शीशे का ही बता दो इसका। और ये देने का प्राइस? ये वाला? देने का प्राइस 2000। 2000। ꯍꯥ? ꯂꯦꯝꯕꯗꯤ ꯂꯧꯁꯦ, ꯑꯗꯣ ꯍꯧꯖꯤꯛ ꯈꯔ ꯌꯦꯡꯉꯨꯈꯤꯁꯦ꯫ ꯍꯣꯔꯦꯟ ꯄꯨꯕꯩꯁꯨ꯫ बताने का 3000, देने का 1000। ये 1500, ये भी 1000। ꯁꯤꯗꯁꯨ ꯃꯌꯥꯝ ꯂꯩꯔꯤ, ꯂꯥꯛꯑꯣ꯫ ꯑꯣ, ꯃꯌꯥꯝ ꯂꯩꯔꯤ꯫ ꯁꯤꯗꯤ ꯐꯖꯩꯅꯦ꯫ ꯃꯤꯒꯤ ꯊꯥꯡꯒꯠꯂꯒ꯫ ꯁꯤꯗꯤ ꯃꯃꯤꯒꯤ ꯉꯁꯥꯏ ꯂꯩꯍꯧꯕꯗꯣ ꯑꯗꯨꯝꯕꯅꯦ꯫ ꯑꯦ, ꯁꯤꯗ ꯐꯖꯕ ꯂꯩ, ꯑꯗꯨꯗꯤ꯫ ꯀꯔꯝꯕꯅꯣ? ꯁꯤ ꯒꯥꯔꯤꯁꯦ ꯌꯦꯡꯉꯣ꯫ ꯀꯔꯝꯕꯅꯣ? ꯉꯁꯥꯏꯒꯤ ꯁ꯭ꯇꯦꯟ ꯒꯥꯔꯤꯗꯣ, ꯑꯗ ꯃꯆꯥ ꯂꯩꯁꯦ ꯃꯉꯣꯟꯗ꯫ ꯑꯣ꯫ ꯁꯤ ꯐꯖꯩ, ꯁꯤ ꯍꯥꯞꯄꯤꯔꯣ꯫ ꯐ꯭ꯔꯤꯗ ꯑꯝꯇ ꯌꯦꯡꯊꯣꯛꯁꯤꯔꯣ? ꯐꯖꯩꯅꯦ꯫ ꯁꯤ ꯂꯦꯝ ꯂꯩꯔꯦ꯫ ꯑꯩꯈꯣꯏ ꯁꯖꯤ ꯂꯩꯔꯦ꯫ ꯁꯤ ꯈꯤꯇꯪ ꯇꯥꯡꯉꯝꯃꯅꯤ꯫ ꯁꯤꯁꯨ ꯂꯩꯔꯦ, ꯉꯁꯥꯏꯒꯤ ꯐꯣꯀꯁ ꯂꯦꯝ꯫ ꯕ꯭ꯔꯣꯟꯖꯂꯣ? ꯕ꯭ꯔꯣꯟꯖ ꯃꯥꯜꯂꯦ꯫ ꯃꯥꯒꯤ ꯐ꯭ꯂꯥꯁ ꯌꯥꯝ ꯂꯩ꯫ ꯁꯣꯝꯗꯁꯨ ꯄꯔꯦꯡ ꯁꯥ ꯂꯩ꯫ ꯑꯦ, ꯀꯩꯅꯣ ꯇꯧꯕꯤꯗꯣ, ꯑꯩꯈꯣꯏ ꯀꯥꯁꯤꯅꯣꯗꯒ ꯂꯩꯕꯗꯣ꯫ ꯁꯦꯁ꯫ ꯌꯥꯝ ꯅꯨꯡꯁꯤꯌꯦ ꯁꯤꯁꯦ꯫ ꯅꯨꯡꯁꯤꯗ꯭ꯔꯣ ꯁꯤꯁꯦ? ꯃꯤꯡꯁꯦꯜ ꯂꯩꯔꯦ, ꯁꯤꯗꯤ ꯃꯤꯡꯁꯦꯜꯅꯤ꯫ ꯐꯖꯕ ꯉꯥꯛꯇꯅꯦ꯫ ꯑꯩꯈꯣꯏ ꯌꯨꯝꯗꯨꯗꯗꯤ꯫ भैया, ये छोटा वाला लैंप कितने का है? ये कितना? 600। अच्छा सुनिए, आपका स्मार्ट स्पीकर अब लेने का या देने का? कनेक्ट हो गया है। नहीं, नहीं। अरे दीदी, मन बनाया, फिर आप ले लिया, नहीं बताओ। देख रही हूँ अभी तो। ठीक है। देखने को तो रात हो गया, कोई नहीं आ रहा है। जीवन ये क्या है? ये कैमरा है, शो पीस, पुराना जमाने का। अच्छा, शो पीस। ओके। मैंने पन्नी भी निकाल लिया, मैं दीदी खुश हो गया है। मेरी दीदी ने ये 200 सोच रहा है इसलिए। ꯁꯥꯎꯔꯤꯔꯣ ꯃꯥꯏꯁꯦ? ꯁꯥꯎꯗꯦ, ꯀꯩꯗꯧꯕꯩ ꯁꯥꯎꯗꯣꯏꯅꯣ? ꯂꯥꯎ, ꯁꯠ ꯁꯠ ꯌꯦꯡꯉꯨꯁꯦ, ꯃꯇꯝ ꯂꯣꯏꯈ꯭ꯔꯅꯤ꯫ 500 दे देना। फिर आएगा, फिर आएगा। ꯁꯅꯥꯎ꯫ ꯁꯤꯗ ꯐꯣꯇꯣ ꯌꯥꯝ ꯂꯩꯔꯦ꯫ ꯐꯖꯅ ꯐ꯭ꯔꯦꯝ ꯆꯜꯂꯦ꯫ Think outside the box. ꯀꯩ? Inhale, exhale. ꯁꯨꯃꯥꯏꯅ ꯈꯜꯂꯤ꯫ ꯁꯤ ꯀꯩ? ꯀꯩ ꯀꯥꯔꯦ? ꯃꯤ ꯄꯥꯝꯕ ꯌꯥꯎꯗ꯭ꯔꯦ? ꯌꯥꯎꯗꯤꯌꯦ? ꯑꯀꯥꯏꯕ ꯑꯣꯏꯔꯝꯒꯅꯤ꯫ ꯁꯤ ꯈꯨꯜꯂ ꯄꯨ ꯌꯥꯖꯥꯠꯂꯥ? ꯀꯥꯏꯕ ꯑꯣꯏꯔꯝꯃꯅꯤ꯫ ꯈꯔ ꯈꯔ ꯀꯥꯏꯔꯝꯅꯤ꯫ ꯀ꯭ꯔꯦꯛ ꯆꯠꯄꯒꯨꯝꯕ꯫ ꯑꯣ꯫ ꯁꯤꯗ ꯂꯩꯔꯦ꯫ ꯁꯣꯝꯗ ꯗꯨꯀꯥꯟ, ꯊꯪꯅꯕꯒꯤ ꯗꯨꯀꯥꯟꯗ ꯑꯃꯨꯛ ꯂꯥꯛꯑꯦ꯫ ꯃꯤ ꯃꯀꯣꯛ ꯃꯌꯥꯝ ꯂꯩꯔꯦ꯫ ये वाला 200 का। ꯑꯁ, ꯈꯨꯠꯅꯤ꯫ ꯑꯩ ꯍꯦꯟꯗꯜ ꯇꯧꯕ ꯍꯩꯔꯣꯏ, ꯂꯣꯏ ꯀꯥꯏꯈꯤꯅꯤ ꯑꯩꯉꯣꯟꯗ꯫ ꯅꯪ ꯍꯥꯏꯖꯤꯟꯅꯔꯒ ꯑꯩꯉꯣꯟꯗ ꯐꯤꯂꯝꯗꯤ ꯇꯧꯔꯤꯗꯣ ꯀꯩꯒꯤꯅꯣ? ꯍꯦꯟꯗꯜ ꯇꯧꯕ ꯍꯩꯔꯣꯏ꯫ ꯃꯣꯏ ꯃꯥꯟꯅꯩꯗ꯫ ꯃꯈꯣꯡ ꯄꯥꯟꯕ꯫ ꯁꯤ ꯈꯨꯁꯥꯡꯁꯤꯗꯤ, ꯋꯥ꯫ ꯁꯤ ꯈꯨꯁꯥꯡꯁꯤꯗꯤ꯫ ꯆꯥ ꯒ꯭ꯂꯥꯁ ꯑꯝꯇ ꯊꯛꯀꯦ ꯀꯥꯏ, ꯁꯤ ꯑꯃꯨꯛ ꯍꯩꯔꯗꯤ ꯇꯣꯛꯑꯦꯅꯦ꯫ ꯄꯨꯔꯥ ꯃꯅꯤꯗꯤ ꯂꯩꯔꯦ꯫ ꯃꯈꯥ ꯇꯥꯅ ꯌꯦꯡꯊꯔꯤ꯫ ꯗꯨꯀꯥꯟꯁꯤ ꯃꯈꯟ ꯃꯈꯟ ꯉꯥꯛꯇ꯫ ꯁꯤꯗ ꯑꯆꯧꯕ ꯑꯃ ꯂꯩꯔꯝꯃꯦꯀꯣ, ꯗꯨꯀꯥꯟ꯫ ꯈꯔ ꯃꯥꯁꯦ ꯆꯥꯎꯋꯦ꯫ ꯕꯥꯎꯜ ꯉꯥꯛꯇꯅꯦ ꯊꯝꯃꯤꯁꯦ꯫ ꯄ꯭ꯂꯦꯠꯀ ꯕꯥꯎꯜꯒ꯫ ꯀꯞꯀ꯫ ꯁꯤꯗ ꯄꯩꯔꯤꯕ ꯕꯥꯎꯜꯁꯤꯅ ꯂꯨꯄꯥ 50 50ꯗ ꯂꯧꯋꯦ꯫ ꯊꯣꯏꯕꯤ ꯀꯟꯅ ꯊꯤꯔꯤ ꯐꯖꯕ ꯑꯃ꯫ ꯊꯣꯏꯕꯤ, ꯁꯤꯗꯩꯁꯤ ꯂꯧꯊꯣꯛꯑꯣ, ꯑꯗꯨꯒ ꯃꯈꯥꯗ ꯊꯝꯃꯣ, ꯍꯥꯞꯆꯤꯜꯂꯣ, ꯂꯧꯈꯠꯂꯣ꯫ ꯑꯗꯨꯒ ꯍꯧꯖꯤꯛ ꯕꯥꯎꯜꯗꯣ ꯊꯝꯖꯤꯜꯂꯣ, 50, 50ꯅꯦ ꯍꯥꯏꯖꯤꯜꯂꯣ꯫ ꯅꯣꯏ ꯈꯪꯈꯤꯗ꯭ꯔꯥ? ꯆꯥꯒꯤ ꯇꯤꯄꯣꯠ, ꯇꯤꯄꯣꯠ, ꯀꯞ꯫ ꯃꯌꯥꯝ ꯂꯩꯔꯦ ꯀꯞ꯫ ꯁꯤ ꯀꯞꯁꯤ ꯆꯥꯎꯋꯦ ꯃꯣꯏ ꯀꯞꯁꯤ꯫ ꯌꯥꯝꯃꯟꯗꯅ ꯀꯣꯛ ꯉꯥꯎꯔꯦ, ꯀꯔꯝ ꯈꯪꯗ꯭ꯔꯦ꯫ ꯃꯌꯥꯝ ꯂꯩꯔꯤꯗꯣ꯫ ꯁ꯭ꯇ꯭ꯔꯣꯕꯦꯔꯤꯒꯤ? ꯇꯜꯂꯤꯗ꯫ ꯀꯩꯒꯤꯅꯣ? ꯅꯪ ꯂꯩꯒꯦꯒꯅ ꯁꯤ ꯕ꯭ꯂꯨꯁꯤ ꯀꯩꯅꯣ? ꯕ꯭ꯂꯨꯕꯦꯔꯤꯔꯣ? ꯈꯪꯗꯦ꯫ ꯐꯖꯗꯕ꯭ꯔꯥ? ꯐꯖꯗ꯭ꯔꯥ ꯁꯦ? ꯂꯨꯍꯣꯡꯕ ꯕꯥꯇꯣꯟ ꯑꯃ ꯂꯥꯛꯑꯦꯅꯦ ꯁꯤꯗ꯫ ꯍꯥ? ꯂꯨꯍꯣꯡꯕ ꯕꯥꯇꯣꯟ ꯑꯃ ꯂꯥꯛꯑꯦ꯫ ꯇꯧ꯫ ꯁꯤ ꯀꯩꯅꯣ? ꯆꯥꯎꯋꯦ ꯁꯤꯗꯤ꯫ 200ꯅꯤ ꯍꯥꯏꯅꯦ꯫ 200ꯅꯤ꯫ ꯅꯪ ꯑꯃ ꯂꯩꯈꯗꯥꯏ ꯅꯪꯒꯤ? ꯑꯩ ꯂꯩꯔꯛꯈ꯭ꯔꯦ꯫ ꯅꯪ ꯄꯥꯝꯕ꯭ꯔꯥ? ꯄꯥꯝꯗꯦꯗ꯫ ꯄꯥꯝꯗꯦ꯫ ꯍꯥ? ꯑꯗꯣ ꯁꯤꯗꯒꯤ ꯀꯩꯅꯣ ꯂꯧꯁꯤꯜꯂꯁꯤ ꯂꯥꯛꯑꯣ ꯈꯔ꯫ ꯀꯩ ꯂꯧꯒꯦ ꯍꯥꯏꯅꯣ? ꯄ꯭ꯂꯦꯠ ꯑꯃꯅꯤ ꯂꯧꯁꯤꯜꯂꯁꯤ ꯂꯥꯛꯑꯣ꯫ ꯑꯩ ꯋꯥꯔꯦꯗ꯫ ꯁꯤ ꯇ꯭ꯌꯨꯕ ꯂꯥꯏꯠꯁꯤ ꯀꯩꯅꯣ? ꯁꯤ ꯃꯑꯣꯡ ꯇꯥꯏꯌꯦ꯫ ꯀꯣꯜꯂꯁꯨ ꯉꯥꯟꯊꯕꯤꯅꯦꯕ꯫ ꯑꯩ ꯀꯝꯄꯅꯤꯅ ꯌꯥꯝ ꯐꯩꯗ꯫ ꯑꯩꯁ, ꯁꯤ ꯍꯌꯦꯡꯈꯩ ꯁꯤ ꯀꯝꯄꯅꯤꯁꯤ ꯂꯩꯕꯤꯌꯨ꯫ ꯁꯤꯁꯀꯥ LED꯫ ꯉꯥꯟꯊꯕꯤꯅꯤ꯫ ꯇꯦꯛꯑꯁꯨ ꯇ꯭ꯌꯨꯕ ꯂꯥꯏꯠꯁꯤ꯫ ꯁꯤ ꯃꯊꯪ ꯑꯃꯨꯛ ꯆꯠꯈ꯭ꯔꯦ꯫ ꯑꯩ ꯏꯟꯅꯕꯗ ꯋꯥꯔꯦ ꯑꯃꯨꯛ꯫ ꯀꯩ ꯑꯃ ꯂꯩꯗꯣꯏꯁꯤꯕꯨ ꯒ꯭ꯌꯥꯟ ꯇꯥꯗꯦ꯫ ꯏꯁꯤꯡ ꯆꯥꯏꯕꯤ ꯂꯩ ꯍꯥꯏꯅ꯫ ꯕꯨꯙꯒꯤ ꯗꯨꯀꯥꯟꯁꯦ ꯄꯦꯟꯇꯤꯡꯁ, 3D painting ꯌꯥꯝ ꯂꯩ꯫ ꯑꯗꯒꯤ ꯗꯨꯀꯥꯟ꯫ ꯁꯣꯝꯗꯅ ꯁꯥꯃꯨ, ꯊꯦꯡꯒꯨ, ꯀꯩ ꯅꯣꯡꯁꯥ ꯃꯌꯥꯝ ꯂꯩꯔꯦ꯫ ꯆꯠꯂꯤ ꯌꯦꯡꯉꯣ, ꯑꯥꯗ ꯆꯠꯂꯤ ꯌꯦꯡꯉꯣ꯫ ꯑꯩꯒꯤꯁꯤ ꯏꯟꯅꯔꯛꯏꯔꯥ ꯏꯟꯅꯔꯛꯇ꯭ꯔꯤꯔꯥ ꯈꯪꯄꯣꯠꯇꯦ ꯃꯥ꯫ ꯂꯦꯝꯞ, ꯂꯦꯝꯞ ꯀꯟꯇꯤꯅ꯭ꯌꯨꯁ꯫ ꯂꯐꯣꯏ ꯃꯀꯨ ꯂꯪꯁꯤꯜꯂꯤ ꯑꯩꯉꯣꯟꯗ꯫ ꯃꯥ ꯆꯠꯈ꯭ꯔꯦ, ꯁ꯭ꯇꯤꯜ꯫ ꯍꯥꯏꯖꯤꯟꯈꯤꯗꯣꯔꯦ꯫ ꯑꯩ ꯅꯨꯄꯤ ꯃꯥꯡꯈ꯭ꯔꯦ꯫ ꯀꯥꯏ ꯆꯠꯈ꯭ꯔꯒꯦ ꯑꯩ ꯅꯨꯄꯤ? ꯁꯤ ꯂꯩꯔꯝꯃꯦ꯫ ꯀꯩꯅꯣ? ꯀꯥꯔꯟ ꯇꯥꯏꯌꯦꯕ꯫ ꯏꯁ꯫ एक मिनट, 400। ꯐꯖꯩ꯫ बताओ, क्या दोगे दीदी? और ये? ये 400। ꯀꯩ 400 ꯉꯥꯛꯇꯔꯣ? 400ꯅꯤ ꯍꯥꯏꯌꯦ꯫ 400 ꯉꯥꯛ ꯉꯥꯏꯔꯕꯣ? क्या दोगे दीदी? ꯁꯤ ꯁꯦꯝꯄꯨ ꯑꯣꯏ ꯃꯥꯜꯂꯦꯀꯣ꯫ ꯊꯦꯡꯒꯨ ꯁꯦꯝꯄꯨ꯫ ꯊꯔꯣꯏꯒꯤ ꯁ꯭ꯇꯥꯏꯜꯅꯦ꯫ आप अपना भी तो बताओ, किधर आओ। ꯗꯤꯗꯤ ꯆꯠꯈ꯭ꯔꯦ, ꯗꯤꯗꯤ ꯌꯥꯗꯒꯤ꯫ ꯗꯤꯗꯤ ꯑꯃꯨꯛ ꯏꯟꯅꯔꯨꯈꯤꯒꯦ ꯑꯩ꯫ ꯏꯁ, ꯈꯨꯠꯂꯥꯏ ꯌꯥꯝ ꯂꯩ ꯁꯤꯗ꯫ ꯋꯥꯗ꯭ꯔꯤꯕꯣ? ꯍꯥ? ꯁꯤꯒꯤ ꯂꯩꯁꯦ ꯊꯣꯏꯕꯤ, ꯑꯝꯇ ꯂꯩꯁꯤꯅꯦ꯫ ꯁꯤꯒꯨꯝꯕ ꯑꯃ ꯗ꯭ꯔꯥꯏꯅꯤꯗꯅ꯫ ꯁꯤ ꯂꯩꯔꯦ, ꯉꯁꯥꯏꯒꯤ ꯃꯣꯏꯒꯤ ꯚꯥꯁ ꯍꯥꯏꯕ꯭ꯔꯥ ꯀꯩ ꯍꯥꯏꯕ? ꯑꯗꯨꯒꯨꯝꯕ ꯇꯧꯔꯒ ꯑꯗꯨꯝ ꯁꯦꯝꯁꯤ꯫ ꯗꯦꯀꯣꯔꯦꯁꯟꯒꯤ ꯅꯪ ꯄꯥꯝꯖꯕꯤꯗꯣ꯫ ꯌꯦꯁ꯫ ꯁꯤꯗ ꯃꯌꯥꯝ ꯂꯩ꯫ ꯑꯉꯥꯝ ꯂꯩ, ꯑꯉꯥꯝ ꯂꯩ꯫ ꯏꯁꯤꯡ ꯆꯤꯡꯉꯣꯏꯗ꯭ꯔꯣ ꯁꯤꯕꯣ? ꯁꯥꯕꯥꯁ꯫ ꯇꯦꯡ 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 ꯇꯦꯡ꯫ ꯇꯦꯡ ꯇꯦꯡ ꯇꯦꯡ꯫ ꯏꯁꯤꯡ ꯇꯥꯊꯩ ꯌꯦꯡꯉꯨ꯫ ꯁꯤ ꯇꯥꯔ ꯑꯃ꯫ ꯁꯤꯗ ꯑꯃꯨꯛ ꯂꯩꯔꯦ ꯇꯣ꯫ ꯗꯨꯀꯥꯟ ꯑꯃꯃꯨꯛ ꯆꯪꯉꯦ꯫ ꯁꯤ ꯂꯩꯕ ꯂꯣꯏꯗ꯭ꯔꯤ꯫ ꯊꯤꯔꯤ ꯀꯟꯅ ꯍꯧꯖꯤꯛ ꯄꯥꯝꯖꯕ ꯄ꯭ꯂꯦꯠ꯫ ꯁꯤꯗꯤ ꯐꯖꯩꯅꯦ ꯁꯤꯗꯤ꯫ ꯁꯤ ꯐꯖꯗ꯭ꯔꯣ? ꯁꯤ ꯃꯁꯥꯏ ꯀꯥꯏꯖꯔ ꯂꯥꯛꯑꯕꯅꯤꯅ ꯑꯩꯈꯣꯏꯅ ꯀꯩꯅꯣ ꯇꯧꯗꯣꯏꯁꯦ ꯌꯥꯔꯦ, ꯏꯁ, ꯇꯨꯄꯤꯒ ꯃꯥꯟꯕ ꯋꯥꯅꯤ꯫ ꯁꯤꯒꯨꯝꯕꯁꯦ ꯌꯥꯔꯣꯏꯗ꯭ꯔꯣ? ꯁꯤꯒꯨꯝꯕꯁꯦ꯫ ꯃꯆꯨꯁꯦ ꯐꯖꯕ꯭ꯔꯣ? ꯅꯠꯇꯦ, ꯗꯤꯖꯥꯏꯟꯁꯦ꯫ ꯍꯣꯠꯄ ꯍꯣꯠꯄꯗꯣ꯫ ꯐꯖꯕ꯭ꯔꯥ ꯁꯦ? ꯐꯖꯩ꯫ ꯂꯨꯝꯕ꯭ꯔꯥ? ꯂꯨꯝꯃꯦ, ꯂꯣꯏ ꯂꯨꯝꯃꯦ ꯃꯣꯏꯁꯦ꯫ ꯂꯩ, ꯂꯩ꯫ ꯂꯣꯏꯗ꯭ꯔꯤꯕ ꯃꯥꯔꯀꯦꯠꯁꯦ? ꯆꯥꯎꯏ꯫ ꯈꯔ ꯑꯃꯨꯛ ꯂꯩꯈ꯭ꯔꯦ ꯁꯤꯗ꯫ ꯕꯥꯎꯜ ꯈꯔ꯫ ꯀꯗꯥꯅ ꯌꯦꯡꯉꯤ꯫ ꯀꯥꯏ ꯀꯥꯏ ꯌꯦꯡꯗꯣꯏꯅꯣ? ꯁꯤꯁꯦ ꯌꯥꯗ꯭ꯔꯣ? ꯁꯥꯏꯖ ꯌꯥꯔꯕꯣ? ꯍꯨꯏꯒꯤ ꯏꯁꯤꯡ ꯀꯩꯅꯣ ꯇꯧꯅꯕ ꯂꯩꯕ꯫ ꯊꯣꯏꯕꯤ, ꯁꯤꯗꯤ ꯑꯃꯨꯛ ꯍꯨꯏꯒꯤ ꯏꯁꯤꯡ ꯊꯛꯅꯕ꯫ ꯋꯥꯇꯔ, ꯐꯨꯗ ꯀꯩꯗꯧꯔꯦ? ꯀꯩꯕ? ꯁꯤꯒꯤ ꯑꯦꯛꯁꯄ꯭ꯔꯦꯁꯟꯁꯦ꯫ ꯑꯉꯥꯡ ꯑꯅꯤꯁꯨ ꯂꯩꯔꯦ꯫ ꯑꯉꯥꯡ ꯌꯥꯝ ꯍꯣꯡꯉꯦ ꯁ꯭ꯋꯥꯏꯗ꯫ ꯑꯗꯨꯝ ꯂꯩꯔꯦ꯫ ꯈꯟꯕ ꯂꯦꯞꯇꯦ, ꯈꯟꯕ ꯂꯦꯞꯇꯦ꯫ ꯁꯤꯖꯤ꯫ ꯑꯩꯈꯣꯏꯒꯤ ꯀꯩ ꯍꯥꯏ, ꯁ꯭ꯃꯣꯛ ꯇ꯭ꯔꯦ꯫ ꯁꯤꯒꯨꯝꯕ ꯊꯤꯒꯗꯧꯕ꯫ ꯁꯤ ꯃꯁꯥꯒꯤ ꯁꯤ ꯐꯤꯛꯁꯅꯦꯕ꯫ ꯁꯤ ꯂꯦꯡꯕ ꯌꯥꯗꯦꯕ꯫ ꯁꯤꯒꯤꯁꯤ ꯌꯦꯡꯉꯨ꯫ ꯁꯤ ꯂꯦꯡꯕ ꯌꯥꯔꯝꯃꯣꯏ꯫ ꯁꯤ ꯐꯤꯛꯁꯅꯤ꯫ ꯅꯞꯄ ꯂꯥꯛꯄꯅꯤ꯫ ꯀꯩꯅꯣ? ꯐꯖꯩ꯫ इसमें एक कलर वो भी है, वो ग्रे। थोड़ा इस डिजाइन में थोड़ा बड़ा चाहिए। है क्या? ये है, फिर ये रखते हैं। Yes. Romantic. Very romantic. ꯆꯠꯈ꯭ꯔꯦ ꯑꯃꯨꯛ꯫ ꯊꯨꯖꯜꯂꯁꯦ꯫ ꯅꯨꯡꯗꯥꯡ ꯇꯥꯁꯜꯂꯦ꯫ ꯌꯨꯝ ꯍꯟꯕꯩ ꯃꯇꯝ ꯌꯧꯔꯛꯑꯦ꯫ ꯅꯨꯡꯗꯥꯡ ꯇꯥꯔꯦ ꯊꯣꯏꯕꯤ, ꯃꯩ ꯊꯥꯜꯂꯛꯑꯦ꯫ ꯃꯩ ꯊꯥꯜꯂꯛꯑꯦ, ꯅꯨꯡꯗꯥꯡ ꯇꯥꯔꯦ꯫ ꯆꯠꯂꯁꯤ꯫ ꯂꯥꯇꯦꯟ, ꯁꯤ ꯊꯥꯟꯗꯠꯂꯦ꯫ ꯁꯤ ꯐꯖꯩꯅꯦ꯫ ꯁꯤꯗꯤ ꯐꯖꯩꯅꯦ꯫ ꯑꯣ꯫ ꯑꯩꯗꯤ ꯌꯣꯡ ꯑꯁꯦꯡꯕ ꯂꯩꯔꯕ ꯅꯤꯡꯉꯨꯔꯦ꯫ ꯑꯁꯥꯕ ꯑꯣꯏꯅ ꯂꯩꯔꯝꯃꯦ꯫ ꯑꯗꯩꯗꯤ ꯑꯁ, ꯐꯖꯩ ꯁꯤꯗꯤ꯫ ꯑꯩ꯫ ꯉꯁꯤ ꯑꯩꯈꯣꯏ ꯑꯇꯩ ꯀꯩꯝꯇ ꯌꯦꯡꯗ꯭ꯔꯦ꯫ ꯁꯤꯗꯤ ꯑꯣꯡꯂꯤ ꯄ꯭ꯂꯦꯠꯀ ꯕꯥꯎꯜꯒꯨꯝꯕ ꯑꯗꯨꯝꯕꯗꯪ ꯌꯦꯡꯉꯦ꯫ ꯄꯣꯠ ꯆꯩꯗꯤ ꯈꯔ ꯂꯩꯔꯦ, ꯑꯗꯣ ꯌꯨꯝ ꯌꯧꯔꯒ ꯑꯃꯨꯛ ꯎꯠꯂꯛꯑꯒꯦ꯫ ꯆꯠꯇꯕꯗꯤ ꯃꯌꯥꯝ ꯂꯩꯔꯤ꯫ ꯌꯥꯝ ꯆꯥꯎꯃꯜꯂꯦ ꯃꯐꯝꯁꯦ꯫ ꯂꯣꯏ ꯁꯤꯟ ꯊꯨꯡꯅ ꯆꯪꯉꯝꯗ꯭ꯔꯦꯕ꯫ ꯄꯣꯠ ꯈꯟꯕꯅꯤꯅꯀꯣ꯫ ꯗꯨꯀꯥꯟ ꯃꯌꯥꯝ ꯂꯩ ꯁꯤꯗ꯫ ꯂꯣꯏꯔꯦ꯫ ꯊꯣꯛꯑꯁꯤꯔꯥ? ꯊꯣꯛꯑꯁꯤꯔꯣ? ꯑꯩꯈꯣꯏ ꯉꯔꯥꯡ ꯕꯟꯖꯥꯔꯥ ꯆꯠꯂꯨꯕꯗꯣ, ꯉꯔꯥꯡꯗꯤ ꯊꯦꯡꯗꯅ ꯑꯩꯈꯣꯏ ꯚꯤꯗꯤꯑꯣ ꯂꯣꯏꯁꯤꯟꯗ꯭ꯔꯦꯕꯀꯣ꯫ ꯑꯩꯈꯣꯏꯅ ꯂꯩꯔꯛꯄꯈꯩꯗꯣ ꯎꯠꯂꯛꯀꯦ꯫ ꯌꯥꯝꯅꯗꯤ ꯂꯩꯔꯛꯇꯦꯗ, ꯑꯩꯈꯣꯏ ꯒꯥꯔꯤ ꯃꯆꯥꯗ ꯆꯠꯄꯅꯤꯅ ꯄꯣꯠꯁꯨ ꯌꯥꯝꯅ ꯄꯨꯔꯛꯄꯁꯨ ꯐꯔꯛ ꯇꯥꯏꯗꯅ꯫ ꯁꯤꯕꯨꯛꯇ ꯄꯥꯈꯠ ꯄꯥꯈꯠꯅ ꯒꯥꯔꯤꯒꯤ ꯀꯩꯅꯣ ꯁꯤꯠꯀꯤ ꯃꯈꯥꯗꯣ ꯑꯗꯨꯗ ꯍꯥꯄꯛꯑꯦꯕꯀꯣ꯫ ꯁꯤꯁꯨ ꯀꯥꯏꯒꯗ꯭ꯔꯥꯅ ꯄꯥꯈꯠꯂꯦ ꯑꯩꯈꯣꯏ꯫ ꯌꯥꯝ ꯂꯨꯝꯃꯦꯕ ꯁꯤ꯫ ꯂꯨꯝꯃꯤꯀꯣ ꯁꯤꯁꯦ, ꯁꯦꯔꯥꯃꯤꯛꯀꯤꯁꯦ꯫ ꯑꯗꯣ ꯑꯩ ꯀꯩꯀꯩ ꯎꯠꯂꯛꯀꯦꯗꯣ ꯍꯥꯏꯔꯛꯀꯦ꯫ ꯀꯩꯀꯩ ꯂꯩꯔꯛꯀꯦꯗꯣ ꯎꯠꯂꯛꯀꯦ꯫ ꯀꯩꯀꯩ ꯎꯠꯂꯛꯀꯦꯗꯣ ꯍꯥꯏꯔꯛꯀꯦ꯫ ꯌꯥꯗ꯭ꯔꯦ꯫ ꯌꯥꯝꯗꯦꯗ, ꯁꯤ ꯈꯛꯇꯅꯤ꯫ ꯄ꯭ꯂꯦꯠꯀ ꯕꯣꯜꯒ ꯀꯞꯀꯗꯪ ꯂꯩꯔꯛꯑꯦ꯫ ꯃꯣꯠꯂꯤꯀꯣ, ꯁꯤ ꯐꯖꯅ ꯐꯦꯡꯗꯣꯛꯇ꯭ꯔꯗꯤ ꯌꯥꯈꯤꯔꯣꯏ꯫ ꯑꯍꯥꯟꯕꯁꯦ ꯁꯤꯒꯤ ꯄ꯭ꯂꯦꯠꯁꯤꯅꯤ꯫ ꯌꯥꯝ ꯂꯨꯝꯃꯦ, ꯐꯗꯤ ꯌꯥꯝ ꯐꯖꯩꯌꯦ꯫ ꯁꯤꯁꯦ ꯂꯨꯄꯥ 150 ꯄꯤ꯫ ꯀꯌꯥꯃꯨꯛꯇ ꯍꯥꯏꯅꯕ ꯌꯥꯗꯣꯏꯅꯣ ꯈꯪꯗꯦ, 300ꯗꯤ ꯍꯥꯏꯔꯛꯄꯅꯦ, ꯑꯩꯈꯣꯏꯅ 150ꯗ ꯂꯧꯔꯛꯑꯦ꯫ ꯑꯗꯨꯝ ꯌꯥꯔꯕ꯭ꯔꯥ ꯅꯠꯇ꯭ꯔꯒ ꯍꯦꯟꯖꯜꯂꯕ꯭ꯔꯥ ꯍꯣꯡꯉꯕ꯭ꯔꯥ ꯈꯪꯗꯦ꯫ ꯁꯤ ꯄ꯭ꯂꯦꯠꯁꯤꯝꯅꯦ, ꯑꯗꯨꯒ ꯁꯤꯒ ꯆꯥꯟꯅꯅꯕ ꯁꯤꯒꯤ ꯕꯣꯜ ꯑꯅꯤꯁꯤꯒ ꯂꯧꯔꯛꯑꯦꯀꯣ꯫ ꯌꯥꯝ ꯐꯖꯩ ꯃꯆꯨꯁꯦ꯫ ꯁꯤꯅ ꯎꯐꯨꯟꯗꯤ ꯊꯥꯡꯉꯦ꯫ ꯎꯐꯨꯟ ꯌꯥꯝ ꯊꯥꯡꯉꯦ꯫ ꯁꯤ ꯃꯣꯏꯒꯤ ꯃꯐꯝꯗ ꯎꯐꯨꯟ ꯌꯥꯝ ꯊꯥꯡꯉꯤꯀꯣ꯫ ꯁꯤꯁꯦ ꯀꯩꯅꯣ ꯇꯧꯋꯦ, ꯂꯨꯄꯥ 50 50 ꯄꯤ, 50 50꯫ ꯁꯤ ꯁꯦꯠꯁꯤꯗ 250ꯅꯦ꯫ ꯁꯤꯃ ꯂꯩꯔꯦ꯫ ꯑꯗꯨꯒ ꯄ꯭ꯂꯦꯠ ꯃꯔꯤ ꯂꯩꯁꯜꯂꯛꯄꯅꯦ꯫ ꯑꯗꯨꯒ ꯁꯤ ꯑꯃꯒ꯫ ꯁꯤꯅ ꯂꯨꯄꯥ 100 ꯄꯤ꯫ ꯑꯗꯣ ꯁꯤꯁꯦ ꯐꯖꯩ꯫ ꯁꯤ ꯈꯤꯇꯪꯁꯨ ꯌꯥꯡꯉꯦ, ꯑꯗꯨꯒ ꯈꯔ ꯀꯩꯅꯣ ꯌꯥꯎꯋꯦ, ꯗꯤꯖꯥꯏꯟꯒꯁꯦ ꯌꯥꯎꯋꯦ꯫ ꯒ꯭ꯔꯨꯐ ꯍꯥꯏꯇꯥꯔꯦꯅꯦꯀꯣ, ꯄꯣꯠ ꯑꯇꯣꯡꯕ꯫ ꯁꯤꯁꯨ 100 100 ꯄꯤ꯫ ꯁꯤꯒꯨꯝꯕ ꯑꯅꯤ ꯑꯃ ꯂꯩꯔꯛꯑꯦ꯫ ꯆꯞ ꯃꯥꯟꯅꯔꯦ ꯁꯤꯗꯤ꯫ ꯑꯗꯨꯒ ꯁꯤꯁꯤꯒ ꯑꯃꯨꯛ, ꯁꯤꯒꯤ ꯄ꯭ꯂꯦꯠꯁꯤꯒꯅꯦ, ꯆꯥꯟꯅꯗꯕ ꯁꯤꯒꯤ ꯕꯣꯜ ꯑꯅꯤꯁꯤ ꯑꯃꯨꯛ ꯂꯧꯔꯛꯑꯦ꯫ ꯁꯤꯁꯨ ꯂꯨꯄꯥ 50 50 ꯄꯤ꯫ ꯌꯥꯝ ꯐꯖꯩ꯫ ꯁꯤ ꯁꯨꯃꯥꯏꯅ ꯑꯃꯨꯛ ꯁꯥꯕ ꯌꯥꯔꯅꯤ꯫ ꯁꯤꯁꯦ ꯑꯦꯕ꯭ꯔꯤꯗꯦ ꯌꯨꯁꯇꯗꯤ ꯅꯨꯡꯉꯥꯏꯔꯣꯏ, ꯌꯥꯝ ꯂꯨꯝꯅꯤ꯫ ꯑꯩꯗꯤ ꯌꯥꯝ ꯊꯨꯒꯥꯏꯒꯜꯂꯦꯕꯀꯣ ꯄꯣꯠꯁꯦ꯫ ꯑꯗꯨꯒ ꯑꯩꯒꯤ ꯐꯦꯚꯔꯦꯠꯇꯣ, ꯁꯤ ꯀꯞꯀ, ꯁꯤ ꯁꯣꯁꯔ ꯍꯥꯏꯗꯥꯏꯅꯦ? ꯁꯤꯁꯦ꯫ ꯑꯩꯅ ꯅꯨꯄꯥꯒꯤꯁꯨ ꯏꯕꯥꯅꯤꯒꯤ ꯑꯃꯃꯝ ꯂꯩꯁꯦ, ꯃꯥ ꯌꯥꯗ꯭ꯔꯤꯕ, ꯃꯥ ꯄꯥꯝꯖꯗꯦ꯫ ꯌꯥꯝ ꯀ꯭ꯌꯨꯠ ꯑꯣꯏꯗ꯭ꯔꯥ? ꯁꯤꯁꯦ ꯂꯨꯄꯥ 100ꯗ ꯂꯩꯔꯛꯑꯦ, ꯁꯤ ꯑꯅꯤꯁꯦ꯫ ꯑꯣꯟꯂꯥꯏꯟꯗꯁꯨ ꯌꯥꯎꯔꯝꯃꯦ, ꯃꯤꯁꯣꯗꯁꯨ ꯌꯥꯎꯔꯝꯃꯦ, ꯑꯩꯅ ꯌꯦꯡꯉꯦ꯫ 170ꯃꯨꯛ ꯄꯤꯔꯝꯃꯦ꯫ ꯑꯗꯨꯅ ꯁꯤꯗꯤ ꯑꯗꯨꯝ ꯍꯣꯡꯕ ꯃꯥꯜꯂꯦ ꯑꯩꯅ ꯈꯟꯕꯗ꯫ ꯁꯤ ꯂꯨꯄꯥ 100ꯗ ꯂꯩꯔꯛꯑꯦ꯫ ꯂꯣꯏꯔꯦ, ꯁꯤ ꯈꯛꯇꯅꯦ, ꯌꯥꯝ ꯂꯩꯔꯛꯇꯦꯗ꯫ ꯑꯗꯨꯗꯤ ꯚꯤꯗꯤꯑꯣꯁꯤ ꯁ꯭ꯋꯥꯏꯗ ꯂꯣꯏꯁꯤꯜꯂꯒꯦ꯫ ꯃꯊꯪ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫